ꯃꯤꯁꯇꯔ ꯔꯤꯐ꯭ꯌꯨꯖꯤ, ꯄꯥꯎꯔꯦꯟ PR ꯊꯝꯃꯨ ꯌꯥꯝ ꯍꯥꯏꯕꯤꯈꯤꯕꯅꯤ, ꯀꯝꯗꯧꯔꯤꯒꯦ ꯍꯥꯏꯅ ꯑꯔꯥꯝꯕꯥꯏ ꯇꯦꯡꯒꯣꯜ PRO ꯔꯣꯕꯤꯟꯗ꯭ꯔꯅꯥꯊ ꯈ꯭ꯋꯥꯏꯔꯥꯛꯄꯝꯅ ꯊꯝꯂꯛꯂꯤ꯫ Illegal immigrant, foreigner, narco terrorist ꯀꯨꯀꯤ ꯀꯌꯥꯒꯤ ꯆꯪꯐꯝ ꯑꯣꯏꯔꯤꯕ ꯑꯦꯟꯇ꯭ꯔꯤ ꯄꯣꯏꯟꯠꯁꯤꯡꯒꯤ ꯐꯦꯟꯁꯤꯡ ꯊꯨꯖꯤꯟꯅꯕ ꯉꯁꯤ ꯗꯦꯜꯂꯤꯗ ꯃꯅꯤꯄꯨꯔꯒꯤ ꯑꯣꯅꯔꯦꯕꯜ ꯒꯕꯔꯅꯔ ꯌꯥꯎꯅ ꯐꯝꯈꯤꯕ ꯍꯥꯏ ꯂꯦꯚꯦꯜ ꯃꯤꯇꯤꯡꯗ ꯑꯣꯅꯔꯦꯕꯜ ꯌꯨꯅꯤꯌꯟ ꯍꯣꯝ ꯃꯤꯅꯤꯁꯇꯔꯅ ꯏꯟꯁꯇ꯭ꯔꯛꯁꯟ ꯄꯤꯈꯤꯕꯕꯨ ꯑꯋꯥꯡꯕ ꯊꯥꯛꯇ ꯏꯀꯥꯏ ꯈꯨꯝꯅꯕ ꯎꯠꯆꯔꯤ꯫ ꯃꯅꯤꯄꯨꯔꯒꯤ ꯍꯥꯏꯋꯦꯁꯤꯡꯗꯁꯨ ꯐ꯭ꯔꯤ ꯃꯨꯚꯃꯦꯟꯠ ꯇꯧꯅꯕ ꯍꯥꯏꯖꯈꯤꯕ ꯑꯗꯨꯁꯨ ꯃꯥꯔꯆ 8ꯗꯒꯤ ꯊꯕꯛꯇ ꯑꯣꯟꯊꯣꯛꯂꯒꯅꯤ ꯇꯥꯛꯄꯤꯔꯛꯏ꯫ ATꯅ ꯄꯤꯁꯤꯟꯖꯈꯤꯕ ꯄꯣꯏꯟꯠꯁꯤꯡꯗꯁꯨ ꯑꯍꯨꯝꯗꯤ ꯊꯨꯅ ꯔꯤꯑꯦꯛꯠ ꯇꯧꯕꯤꯔꯛꯄꯒꯤꯗꯃꯛ ꯊꯥꯒꯠꯆꯔꯤ꯫ ꯃꯥꯔꯆ 8ꯗꯒꯤ ꯃꯅꯤꯄꯨꯔꯒꯤ ꯅꯦꯁꯅꯦꯜ ꯍꯥꯏꯋꯦꯁꯤꯡꯗ ꯐ꯭ꯔꯤ ꯃꯨꯚꯃꯦꯟꯠ ꯂꯩꯍꯟꯅꯕ ꯑꯃꯤꯠ ꯁꯥꯍꯅ ꯁꯦꯀ꯭ꯌꯨꯔꯤꯇꯤ ꯐꯣꯔꯁꯁꯤꯡꯗ ꯈꯪꯍꯟꯈ꯭ꯔꯦ꯫ ꯀꯣꯡꯕ ꯃꯔꯨ ꯂꯥꯏꯐꯝꯗ ꯀꯥꯞꯊꯔꯛꯈꯤꯕ ꯃꯥꯔꯛ ꯍꯤꯜ ꯔꯦꯟꯖꯀꯤ ꯕꯪꯀꯔ CRPF ꯑꯃꯗꯤ ꯄꯨꯂꯤꯁꯅ ꯊꯨꯒꯥꯏꯈ꯭ꯔꯦ꯫ ꯉꯔꯥꯡ ꯀꯣꯡꯕ ꯃꯔꯨ ꯂꯥꯏꯐꯝꯗ ꯀꯥꯞꯊꯔꯛꯈꯤꯕ ꯃꯥꯔꯛ ꯍꯤꯜ ꯔꯦꯟꯖꯇ ꯂꯩꯕ ꯀꯨꯀꯤ ꯚꯤꯂꯦꯖ ꯚꯣꯂꯨꯟꯇꯤꯌꯔꯁꯤꯡꯒꯤ ꯕꯪꯀꯔꯁꯤꯡ ꯀꯥꯡꯄꯣꯛꯄꯤ ꯄꯨꯂꯤꯁ ꯑꯃꯗꯤ CRPFꯁꯤꯡꯅ ꯊꯨꯒꯥꯏꯈ꯭ꯔꯦ꯫ ꯉꯁꯤ ꯅ꯭ꯌꯨ ꯗꯦꯜꯂꯤꯗ ꯍꯣꯝ ꯃꯤꯅꯤꯁꯇꯔ ꯑꯃꯤꯠ ꯁꯥꯍꯅ ꯃꯌꯥꯏ ꯇꯪꯕ ꯂꯧꯗꯨꯅ ꯍꯧꯖꯤꯛ ꯃꯅꯤꯄꯨꯔꯗ ꯑꯣꯏꯔꯤꯕ ꯐꯤꯕꯝ ꯑꯁꯤꯒꯤ ꯃꯇꯥꯡꯗ ꯈꯟꯅ ꯅꯩꯅꯈ꯭ꯔꯦ ꯍꯥꯏꯔꯤ꯫ ꯑꯃꯤꯠ ꯁꯥꯍꯅ ꯂꯥꯛꯂꯤꯕ ꯇꯥꯡ 8ꯗꯒꯤ ꯃꯅꯤꯄꯨꯔꯒꯤ ꯂꯝꯕꯤ ꯄꯨꯝꯕꯗ ꯃꯤꯌꯥꯝꯅ ꯐ꯭ꯔꯤ ꯑꯣꯏꯅ ꯆꯠꯅꯍꯟꯒꯗꯕꯅꯤ ꯍꯥꯏꯅ ꯄꯥꯎꯇꯥꯛ ꯄꯤꯈ꯭ꯔꯦ ꯑꯃꯗꯤ ꯆꯠꯊꯣꯛ ꯆꯠꯁꯤꯟ ꯇꯧꯕꯗ ꯑꯌꯦꯠꯄ ꯄꯤꯔꯛꯄꯁꯤꯡꯒꯤ ꯃꯊꯛꯇ ꯑꯀꯟꯕ ꯑꯦꯛꯁꯟ ꯂꯧꯅꯕ ꯈꯪꯍꯟꯈ꯭ꯔꯦ ꯍꯥꯏꯔꯤ꯫ ꯉꯁꯤ ꯗꯦꯜꯂꯤ ꯖꯟꯇꯔ ꯃꯟꯇꯔꯗ KSO ꯀꯨꯀꯤ ꯋꯨꯃꯦꯟ ꯐꯣꯔꯝꯅ ꯁꯤꯟꯗꯨꯅ ꯀꯨꯀꯤ-ꯖꯣꯁꯤꯡꯅ ꯈꯣꯡꯖꯪ ꯆꯪꯁꯤꯟꯈ꯭ꯔꯦ꯫ PLAꯒꯤ ꯑꯦꯛꯇꯤꯚ ꯀꯦꯗꯔ ꯑꯃ ꯁꯦꯀ꯭ꯌꯨꯔꯤꯇꯤ ꯐꯣꯔꯁꯅ ꯐꯥꯒꯠꯈ꯭ꯔꯦ꯫ CM ꯑꯃꯗꯤ ꯃꯤꯅꯤꯁꯇꯔ ꯑꯣꯏꯅꯤꯡꯕ ꯌꯥꯝꯕꯗꯒꯤ ꯄꯨꯟꯕ ꯉꯝꯗ꯭ꯔꯦ, MLA Rameshwor.